ꯈꯨꯔꯨꯝꯖꯔꯤ ꯃꯌꯥꯝ ꯑꯩꯈꯣꯏꯅ ꯆꯥꯅꯔꯤꯕ ꯆꯅꯝ ꯒꯥꯔꯂꯤꯛ ꯑꯁꯤ ꯗ ꯌꯥꯝꯅ ꯑꯇꯥꯡꯕ ꯀꯝꯄꯥꯎꯟ ꯑꯃ ꯌꯥꯎꯔꯤ ꯃꯁꯤꯒꯤ ꯀꯝꯄꯥꯎꯟ ꯑꯁꯤ ꯑꯩꯈꯣꯏ ꯃꯤꯑꯣꯏꯕꯅ ꯑꯩꯈꯣꯏꯅ ꯆꯥꯕ ꯃꯇꯝꯗ ꯊꯣꯡꯕ ꯊꯥꯛꯄ ꯁꯣꯏꯕꯗꯒꯤ ꯑꯩꯈꯣꯏꯅ ꯍꯥꯏꯔꯤꯕ ꯌꯥꯝꯅ ꯀꯥꯟꯅꯔꯕ ꯀꯝꯄꯥꯎꯟ ꯑꯁꯤ ꯑꯩꯈꯣꯏꯒꯤ ꯃꯤꯑꯣꯏꯕ ꯍꯛꯆꯥꯡꯗ ꯀꯟꯖꯨꯝ ꯇꯧꯕ ꯆꯥꯕ ꯐꯪꯕ ꯋꯥꯠꯍꯜꯂꯤꯀꯣ ꯅ꯭ꯌꯨꯇ꯭ꯔꯤꯟꯁꯤ ꯃꯥꯡꯍꯜꯂꯤ ꯀꯃꯥꯏꯅ ꯃꯥꯡꯍꯜꯂꯦ ꯍꯥꯏꯕ ꯃꯇꯝꯗ ꯍꯥꯏꯔꯤꯕ ꯆꯅꯝꯁꯤꯗ ꯌꯥꯎꯔꯤꯕ ꯑꯇꯥꯡꯕ ꯀꯝꯄꯥꯎꯟ ꯁꯜꯐꯔꯒꯤ ꯀꯝꯄꯥꯎꯟ ꯑꯃ ꯌꯥꯎꯔꯤ ꯍꯥꯏꯔꯤꯕ ꯀꯝꯄꯥꯎꯟꯁꯤꯒꯤ ꯃꯃꯤꯡ ꯑꯦꯂꯤꯁꯤꯟ ꯀꯧꯏ ꯍꯥꯏꯔꯤꯕ ꯀꯝꯄꯥꯎꯟ ꯑꯁꯤ ꯑꯩꯈꯣꯏꯅ ꯊꯥꯎꯗ ꯃꯇꯝ ꯀꯨꯏꯅ ꯁꯥꯍꯟꯈ꯭ꯔꯕ ꯃꯇꯨꯡꯗ ꯊꯥꯎꯗ ꯃꯩꯔꯧ ꯍꯦꯟꯈꯤꯕ ꯇꯥꯔꯒꯗꯤ ꯍꯥꯏꯔꯤꯕ ꯀꯝꯄꯥꯎꯟ ꯑꯁꯤ ꯑꯩꯈꯣꯏꯒꯤ ꯃꯤꯑꯣꯏꯕꯒꯤ ꯍꯛꯆꯥꯡꯗ ꯀꯟꯖꯨꯝ ꯇꯧꯕꯗ ꯉꯝꯍꯟꯗꯦ ꯃꯥꯡꯍꯟꯒꯤ ꯊꯥꯎ ꯁꯥꯍꯟꯈꯤꯕ ꯃꯇꯝꯗ ꯍꯥꯏꯔꯤꯕ ꯑꯇꯥꯡꯕ ꯀꯝꯄꯥꯎꯟ ꯁꯜꯐꯔ ꯌꯥꯎꯕ ꯀꯝꯄꯥꯎꯟ ꯑꯁꯤ ꯃꯥꯡꯍꯟꯕ ꯉꯝꯍꯜꯂꯤ ꯃꯔꯝ ꯑꯗꯨꯅ ꯍꯥꯏꯔꯤꯕ ꯑꯁꯤꯒꯤ ꯆꯅꯝꯁꯤꯗ ꯌꯥꯎꯔꯤꯕ ꯑꯇꯥꯡꯕ ꯀꯝꯄꯥꯎꯟ ꯁꯜꯐꯔ ꯀꯝꯄꯥꯎꯟ ꯑꯦꯂꯤꯁꯤꯟ ꯍꯥꯏꯔꯤꯕ ꯀꯝꯄꯥꯎꯟꯁꯤ ꯃꯥꯡꯍꯜꯂꯣꯏꯒꯦ ꯍꯥꯏꯕ ꯇꯥꯔꯒꯗꯤ ꯑꯩꯈꯣꯏꯅ ꯃꯇꯧ ꯀꯔꯝꯅ ꯁꯤꯖꯤꯟꯅꯒꯅꯤ ꯍꯥꯏꯕꯗꯨ ꯉꯁꯤꯒꯤ ꯚꯤꯗꯤꯑꯣ ꯑꯁꯤꯗ ꯈꯪꯃꯤꯟꯅꯁꯤ ꯍꯥꯏꯔꯤꯕ ꯆꯅꯝ ꯑꯁꯤ ꯑꯩꯈꯣꯏꯅ ꯃꯀꯨ ꯈꯣꯛꯇꯣꯛꯄꯤꯔꯣ ꯈꯣꯛꯇꯣꯛꯄ ꯂꯣꯏꯔꯕ ꯃꯇꯨꯡꯗ ꯑꯩꯈꯣꯏꯅ ꯈꯤꯇꯪ ꯁꯨꯒꯥꯏꯕꯤꯒꯅꯤ ꯌꯥꯝꯅ ꯇꯣꯏꯅ ꯅꯠꯇꯕꯤꯗ ꯆꯥꯡ ꯑꯃꯗ ꯀ꯭ꯔꯁ ꯇꯧꯕꯤꯒꯅꯤ ꯁꯨꯒꯥꯏꯕꯤꯔꯒ 10 to 15 minutes ꯊꯝꯕ ꯃꯇꯝꯗ ꯑꯩꯈꯣꯏꯒꯤ ꯍꯥꯏꯔꯤꯕ ꯁꯜꯐꯔꯁꯤꯗ ꯌꯥꯎꯕ ꯆꯅꯝꯁꯤꯗ ꯌꯥꯎꯕ ꯀꯝꯄꯥꯎꯟ ꯑꯁꯤ 10 to 15 ꯊꯝꯕ ꯃꯇꯝꯗ ꯃꯁꯤꯒꯤ ꯀꯝꯄꯥꯎꯟ ꯑꯁꯤ ꯁꯦꯝꯕ ꯉꯝꯃꯤ ꯃꯇꯧ ꯀꯔꯝꯅ ꯁꯦꯝꯕ ꯉꯝꯃꯤ ꯍꯥꯏꯕ ꯃꯇꯝꯗ ꯆꯅꯝꯁꯤꯗ ꯑꯩꯈꯣꯏꯅ ꯑꯦꯟꯖꯥꯏꯝ ꯑꯃ ꯌꯥꯎꯔꯤ ꯑꯦꯂꯤꯂꯤꯟ ꯀꯧꯕ ꯑꯦꯟꯖꯥꯏꯝ ꯑꯃ ꯌꯥꯎꯔꯤ ꯍꯥꯏꯔꯤꯕ ꯑꯦꯟꯖꯥꯏꯝ ꯑꯁꯤ 10 to 15 minutes ꯊꯝꯕ ꯃꯇꯝꯗ ꯍꯥꯏꯔꯤꯕ ꯑꯦꯟꯖꯥꯏꯝꯁꯤꯗꯒꯤ ꯁꯜꯐꯔ ꯌꯥꯎꯕ ꯀꯝꯄꯥꯎꯟ ꯑꯦꯂꯤꯁꯤꯟ ꯍꯥꯏꯔꯤꯕ ꯀꯝꯄꯥꯎꯟ ꯑꯇꯥꯡꯕ ꯀꯝꯄꯥꯎꯟꯁꯤ ꯄꯨꯊꯣꯛꯄ ꯉꯝꯍꯜꯂꯤ ꯍꯥꯏꯔꯤꯕ ꯃꯁꯤꯒꯤ ꯑꯇꯥꯡꯕ ꯀꯝꯄꯥꯎꯟ ꯑꯁꯤꯅ ꯑꯩꯈꯣꯏꯒꯤ ꯃꯤꯑꯣꯏꯕꯗ ꯕ꯭ꯂꯗ ꯄ꯭ꯔꯦꯁꯔ ꯋꯥꯡꯕ ꯑꯃꯗꯤ ꯀꯣꯂꯦꯁꯇ꯭ꯔꯣꯜ ꯋꯥꯡꯕ ꯐꯦꯠ ꯆꯥꯡ ꯋꯥꯡꯈꯠꯍꯟꯕ ꯑꯁꯤ ꯄꯨꯝꯅꯃꯛꯁꯤꯗꯒꯤ ꯉꯥꯛꯊꯣꯛꯄ ꯉꯝꯍꯜꯂꯤ ꯑꯃꯁꯨꯡ ꯑꯩꯈꯣꯏꯒꯤ ꯍꯥꯔꯠꯄꯨ ꯐꯅ ꯊꯝꯕꯗ ꯃꯇꯦꯡ ꯄꯥꯡꯍꯜꯂꯤ ꯑꯩꯈꯣꯏꯒꯤ ꯍꯥꯔꯠꯀꯤ ꯁꯤꯡꯂꯤ ꯅꯥꯎꯔꯤ ꯚꯦꯟꯁ ꯑꯥꯔꯇꯔꯤꯁ ꯑꯃꯁꯨꯡ ꯁꯤꯡꯂꯤ ꯅꯥꯎꯔꯤꯗ ꯐꯨꯟꯖꯤꯟꯕ ꯑꯥꯔꯇꯔꯤꯗ ꯐꯨꯟꯖꯤꯟꯕ ꯑꯁꯤꯒꯨꯝꯕ ꯁꯤꯡꯂꯤ ꯃꯆꯥ ꯃꯆꯥꯁꯤꯡꯗ ꯐꯨꯟꯖꯤꯟꯕ ꯉꯝꯕ ꯑꯗꯨꯒꯨꯝꯕ ꯀꯣꯂꯦꯁꯇ꯭ꯔꯣꯜꯁꯤꯡꯁꯨ ꯃꯥꯡꯍꯟꯕꯗ ꯌꯥꯝ ꯆꯥꯎꯅ ꯃꯇꯦꯡ ꯄꯥꯡꯍꯜꯂꯤ ꯑꯃꯁꯨꯡ ꯕ꯭ꯂꯗ ꯚꯦꯁꯦꯜꯕꯨ ꯐꯅ ꯊꯝꯕꯗꯁꯨ ꯃꯇꯦꯡ ꯄꯥꯡꯍꯜꯂꯤ ꯍꯥꯏꯔꯤꯕ ꯆꯅꯝꯁꯤꯗ ꯌꯥꯎꯔꯤꯕ ꯑꯦꯂꯤꯁꯤꯟ ꯍꯥꯏꯔꯤꯕ ꯀꯝꯄꯥꯎꯟꯁꯤꯅ ꯑꯩꯈꯣꯏ ꯃꯤꯑꯣꯏꯕꯒꯤ ꯍꯥꯔꯠꯄꯨ ꯐꯅ ꯊꯝꯕꯗ ꯃꯇꯦꯡ ꯄꯥꯡꯍꯜꯂꯤ ꯑꯃꯁꯨꯡ ꯕ꯭ꯂꯗ ꯚꯦꯁꯦꯜꯕꯨ ꯇꯔꯨ ꯇꯅꯥꯟꯅ ꯁꯦꯡꯅ ꯊꯝꯕꯗ ꯃꯇꯦꯡ ꯄꯥꯡꯍꯜꯂꯤ ꯀꯣꯂꯦꯁꯇ꯭ꯔꯣꯜ ꯋꯥꯡꯕꯁꯨ ꯍꯟꯊꯍꯟꯕꯗꯁꯨ ꯃꯇꯦꯡ ꯄꯥꯡꯍꯜꯂꯤ ꯃꯔꯝ ꯑꯁꯤꯅ ꯍꯥꯏꯔꯤꯕ ꯆꯅꯝ ꯑꯁꯤ ꯑꯩꯈꯣꯏꯅ ꯆꯥꯕꯤꯕ ꯃꯇꯝꯗ ꯌꯥꯔꯤꯕ ꯃꯈꯩ ꯑꯩꯈꯣꯏꯅ ꯆꯥꯔꯝꯗ꯭ꯔꯤꯉꯩ ꯃꯇꯝꯗ ꯃꯤꯅꯤꯠ 15-20ꯒꯤ ꯃꯃꯥꯡꯗ ꯑꯩꯈꯣꯏꯅ ꯆꯅꯝꯁꯤ ꯈꯣꯛꯄꯤꯔꯒ ꯈꯤꯇꯪ ꯁꯨꯒꯥꯏꯕꯤꯔꯒ ꯑꯩꯈꯣꯏꯅ ꯊꯥꯎꯗ ꯃꯩꯔꯧ ꯍꯦꯟꯖꯤꯟꯅ ꯂꯧꯕꯤꯗꯕꯤꯗ 60°C ꯌꯧꯍꯟꯗꯕꯤꯗ ꯁꯥꯍꯜꯂꯒ ꯑꯩꯈꯣꯏꯅ ꯏꯟꯖꯥꯡ ꯑꯣꯏꯅ ꯆꯥꯕꯤꯔꯁꯨ ꯌꯥꯔꯦ ꯅꯠꯇ꯭ꯔꯒ ꯑꯩꯈꯣꯏꯅ ꯃꯥꯁꯤ ꯊꯥꯎꯗ ꯈꯔ ꯁꯥꯍꯜꯂꯒ ꯂꯨꯝꯕꯨ ꯂꯨꯝꯕꯨ ꯀꯩ ꯍꯥꯏꯇꯥꯔꯦ ꯁꯥꯍꯜꯂꯒ ꯌꯥꯝꯅ ꯃꯩ ꯄꯤꯗꯕꯤꯗ ꯆꯥꯡ ꯑꯃꯗ ꯁꯥꯍꯜꯂꯒ ꯑꯩꯈꯣꯏꯅ ꯍꯥꯏꯔꯤꯕ ꯆꯅꯝ ꯑꯁꯤ ꯆꯃꯁ ꯑꯃ ꯅꯠꯇ꯭ꯔꯒ ꯑꯅꯤꯒꯤ ꯆꯥꯡ ꯅꯣꯡꯃꯗ ꯆꯥꯕꯤꯕ ꯃꯇꯝꯗ ꯑꯩꯈꯣꯏꯒꯤ ꯃꯤꯑꯣꯏꯕꯒꯤ ꯍꯛꯆꯥꯡꯗ ꯌꯥꯝ ꯀꯥꯟꯅꯕ ꯄꯤꯕ ꯉꯝꯕ ꯁꯜꯐꯔ ꯌꯥꯎꯕ ꯀꯝꯄꯥꯎꯟ ꯑꯦꯂꯤꯁꯤꯟ ꯍꯥꯏꯔꯤꯕ ꯀꯝꯄꯥꯎꯟ ꯑꯁꯤ ꯃꯤꯑꯣꯏꯕꯒꯤ ꯍꯛꯆꯥꯡꯗ ꯐꯪꯍꯟꯗꯨꯅ ꯑꯩꯈꯣꯏ ꯃꯤꯑꯣꯏꯕꯒꯤ ꯍꯛꯆꯥꯡꯕꯨ ꯅꯥꯗꯅ ꯌꯦꯛꯇꯅ ꯇꯦꯛꯇ ꯀꯥꯏꯗꯅ ꯊꯝꯕꯗ ꯌꯥꯝ ꯆꯥꯎꯅ ꯃꯇꯦꯡ ꯄꯤꯔꯤ ꯃꯇꯨꯡꯗꯁꯨ ꯀꯥꯟꯅꯔꯕ ꯚꯤꯗꯤꯑꯣ ꯀꯌꯥ ꯁꯦꯝꯗꯨꯅ ꯄꯨꯔꯒ ꯂꯥꯛꯄ ꯉꯝꯖꯒꯦ ꯃꯇꯨꯡꯗꯁꯨ ꯅꯨꯡꯉꯥꯏꯕ ꯚꯤꯗꯤꯑꯣ ꯀꯌꯥ ꯄꯨꯗꯨꯅ ꯂꯥꯛꯆꯒꯦ ꯉꯥꯏꯕꯤꯔꯝꯃꯨ ꯃꯊꯪꯒꯤ ꯚꯤꯗꯤꯑꯣꯗ ꯑꯃꯨꯛ ꯊꯦꯡꯅꯃꯤꯟꯅꯔꯁꯤ ꯊꯦꯡꯛ ꯌꯨ